ꯁꯨꯝ ꯌꯦꯟꯕꯁꯤꯡꯗꯒꯤ ꯁꯤꯅ ꯑꯩꯈꯣꯏ ꯍꯦꯟꯒꯠꯂꯛꯄ ꯍꯥꯏꯇꯥꯔꯦ, ꯍꯥꯏꯗꯤ ꯃꯁꯤꯡꯁꯦ꯫ ꯉꯁꯤ ꯆꯥꯗ꯭ꯔꯤꯕ? ꯑꯗꯣ ꯇꯥꯏꯃꯤꯡ ꯑꯃꯀꯣ, ꯍꯥꯏꯗꯤ ꯃꯤ ꯆꯥꯛ ꯆꯥꯕ ꯍꯧꯔꯦ ꯍꯥꯏꯕꯗꯣ ꯇꯥꯔꯒꯗꯤꯅꯦ, ꯑꯗꯨꯝ ꯆꯪꯁꯤꯟꯕꯤꯔꯣꯕꯀꯣ꯫ ꯑꯗꯣ ꯁꯣꯁꯤꯌꯦꯜ ꯗꯤꯁꯇꯦꯟꯁ ꯑꯝꯇ ꯃꯦꯟꯇꯦꯟ ꯇꯧꯕꯤꯌꯨ, ꯅꯣꯏ ꯌꯥꯝ ꯅꯛꯁꯟꯅꯔ ꯂꯩꯔꯦ, ꯑꯗꯨꯗꯤ ꯌꯥꯗꯦ꯫ ꯁꯤ ꯆꯪꯁꯤꯟꯖꯔꯤꯕꯁꯤ ꯄꯣꯂꯤꯇꯤꯁꯤꯌꯟꯒ ꯃꯔꯤ ꯂꯩꯅꯗꯦ, ꯑꯦꯅꯤ ꯁꯤꯚꯤꯜ ꯁꯣꯁꯥꯏꯇꯤ ꯑꯣꯔꯒꯅꯥꯏꯖꯦꯁꯟ, NGOꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ꯫ ꯑꯗꯣꯝ ꯑꯗꯣꯝꯅ ꯂꯥꯏꯛ, ꯀꯃꯦꯟ, ꯁꯤꯌꯔ ꯇꯧꯕꯤꯕꯗꯨꯅ ꯑꯩꯈꯣꯏꯒꯤ ꯑꯄꯦꯟꯕ ꯑꯣꯏꯖꯕ꯫ ꯑꯗꯨꯅ ꯃꯌꯥꯝ ꯑꯩ ꯚꯤꯗꯤꯑꯣꯁꯦ ꯂꯥꯏꯛ, ꯀꯃꯦꯟ, ꯁꯤꯌꯔ ꯇꯧꯕꯤꯌꯣ꯫ ꯍꯥꯏꯗꯤ ꯇꯣꯉꯥꯟ ꯇꯣꯉꯥꯟꯕ ꯃꯐꯝ, ꯑꯩꯈꯣꯏꯅ ꯌꯧꯁꯤꯟꯕ ꯉꯝꯗꯕ ꯃꯐꯝꯁꯤꯡ ꯌꯧꯔꯒ ꯑꯅꯛ ꯑꯅꯛꯄ ꯃꯤꯁꯤꯡꯗꯨꯅ ꯑꯩꯈꯣꯏꯒꯨꯝꯕ ꯃꯤ ꯈꯔ ꯊꯣꯛꯂꯛꯑꯒ ꯁꯨꯃꯥꯏꯅ ꯃꯇꯦꯡ ꯄꯥꯡꯕꯤꯅꯕꯒꯤꯗꯃꯛꯇ꯫ ꯇꯤ ꯆꯥꯔꯕ? ꯑꯌꯨꯛꯁꯨ ꯆꯥꯗꯦ? ꯑꯣ, ꯐꯔꯦ, ꯐꯔꯦ꯫ ꯑꯗꯣ ꯁꯤ ꯆꯥꯊꯣꯛꯄꯤꯔꯣꯀꯣ꯫ ꯁꯤ ꯇꯧꯖꯔꯤꯕ ꯈꯔ ꯑꯁꯤ ꯃꯌꯥꯝꯅ ꯄꯨꯛꯅꯤꯡ ꯊꯧꯒꯠꯄꯤꯌꯨ, ꯂꯣꯏꯅꯅ ꯁꯤꯌꯔ ꯇꯧꯕꯤꯌꯨ, ꯃꯐꯝ ꯁꯨꯅ ꯌꯧꯅꯅꯕꯒꯤꯗꯃꯛꯇ꯫ ꯑꯋꯥꯡ BOCꯒꯤ ꯑꯁꯤꯒꯤ ꯅꯨꯄꯤ ꯃꯌꯥꯝ ꯑꯃ ꯂꯩꯐꯝꯗꯨꯗ ꯂꯩꯇꯕ꯭ꯔꯥ? ꯑꯗꯨꯗ ꯂꯩꯕ ꯃꯤ ꯂꯩ, ꯂꯩꯇꯕ ꯃꯤ ꯂꯩ꯫ ꯍꯣꯏ꯫ ꯐꯔꯦ, ꯑꯗꯨ ꯑꯣꯏꯇꯥꯔꯗꯤ ꯑꯩꯈꯣꯏ ꯉꯁꯤ ꯆꯥꯛ ꯈꯔ ꯄꯤꯖꯒꯅꯤꯀꯣ꯫ ꯑꯩꯈꯣꯏ ꯅꯨꯃꯤꯠ 4ꯅꯤ ꯆꯟꯕ ꯅꯨꯡꯇꯤꯒꯤ ꯚꯤꯗꯤꯑꯣꯗꯤ ꯊꯥꯒꯠꯆꯕꯗꯤ ꯉꯝꯖꯗ꯭ꯔꯦ, ꯑꯗꯣ ꯄꯨꯟꯅ ꯄꯨꯟꯅ ꯑꯣꯏꯅ ꯊꯥꯒꯠꯆꯔꯛꯀꯦ꯫ ꯑꯩꯅ ꯍꯧꯖꯤꯛ ꯂꯩꯖꯔꯤꯕ ꯃꯐꯝ ꯑꯁꯤ ꯈ꯭ꯋꯥꯏꯔꯝꯕꯟ ꯀꯩꯊꯦꯜꯗꯅꯤ꯫ ꯉꯁꯤꯁꯨ ꯑꯩꯈꯣꯏ ꯂꯦꯞꯇꯅ ꯆꯠꯊꯖꯔꯛꯏ꯫ ꯂꯩꯖꯔꯤꯕ ꯃꯐꯝꯁꯤꯅ ꯈꯨꯃꯟ ꯂꯝꯄꯥꯛꯀꯤ ꯆꯪꯐꯝꯒꯤ ꯀꯩꯅꯣꯗꯣ, ꯑꯥꯔꯃꯤ ꯀꯦꯝ ꯂꯩꯕꯗꯣ, ꯑꯗꯨꯒꯤ ꯃꯃꯥꯡꯗ ꯑꯗꯨꯝ ꯃꯐꯝꯁꯤꯗꯁꯨ ꯑꯩꯈꯣꯏ ꯃꯤ 10ꯃꯨꯛ ꯂꯩꯔꯝꯃꯤ꯫ ꯍꯧꯖꯤꯛ ꯂꯩꯖꯔꯤꯕ ꯃꯐꯝ ꯑꯁꯤ ꯑꯋꯥꯡ BOCꯗ꯫